ꯀꯥꯂꯦꯟ ꯊꯥꯗ ꯃꯅꯤꯄꯨꯔꯒꯤ ꯃꯤꯌꯥꯝꯗ ꯈꯪꯍꯟꯖꯕ ꯍꯛꯁꯦꯜꯒꯤ ꯆꯠꯅ ꯀꯥꯡꯂꯣꯟ꯫ ꯌꯥꯔꯤꯕ ꯃꯈꯩ ꯏꯁꯤꯡ ꯃꯔꯥꯡ ꯀꯥꯏꯅ ꯊꯛꯄꯤꯌꯨ꯫ ꯈꯧꯔꯥꯡꯕ ꯏꯐꯥꯎ ꯐꯥꯎꯗ꯭ꯔꯕꯁꯨ ꯆꯠꯊꯣꯛꯄ ꯃꯇꯝꯗ ꯊꯛꯅꯕ ꯏꯁꯤꯡ ꯂꯣꯏꯅꯔꯒ ꯆꯠꯄꯤꯌꯨ꯫ ꯑꯣꯔꯦꯜ ꯔꯤꯍꯥꯏꯗ꯭ꯔꯦꯁꯟ ꯁꯣꯂꯨꯁꯟ, ORS ꯅꯠꯇ꯭ꯔꯒ ꯌꯨꯝꯗ ꯁꯦꯝꯕ ꯆꯝꯄ꯭ꯔꯥ ꯃꯍꯤ ꯅꯠꯇ꯭ꯔꯒ ꯍꯩ ꯃꯍꯤ ꯁꯤꯖꯤꯟꯅꯕꯤꯌꯨ꯫ ꯃꯇꯝ ꯃꯇꯝꯒꯤ ꯃꯅꯥ ꯃꯁꯤꯡ, ꯎꯍꯩ ꯋꯥꯍꯩ ꯆꯥꯕꯤꯌꯨ꯫ ꯌꯥꯔꯤꯕ ꯃꯈꯩ ꯑꯀꯣꯝꯕ ꯐꯤꯔꯣꯜ, ꯂꯪꯖꯝꯒꯤ ꯑꯣꯏꯕ ꯃꯆꯨ ꯑꯋꯥꯎꯕ ꯁꯤꯖꯤꯟꯅꯕꯤꯌꯨ꯫ ꯁꯥꯇꯤꯟ ꯅꯠꯇ꯭ꯔꯒ ꯇꯨꯄꯤꯅꯆꯤꯡꯕ ꯁꯤꯖꯤꯟꯅꯕꯤꯌꯨ꯫ ꯅꯨꯡꯁꯥꯗ ꯊꯣꯛꯄ ꯃꯇꯝꯗ ꯈꯣꯡꯎꯞ ꯅꯠꯇ꯭ꯔꯒ ꯆꯄꯜ ꯂꯣꯏꯅꯕꯤꯌꯨ꯫ ꯅꯨꯃꯤꯗꯥꯡꯒꯤ ꯃꯇꯝꯗ ꯊꯣꯡꯅꯥꯎ ꯍꯥꯡꯗꯣꯛꯄꯤꯗꯨꯅ ꯌꯨꯝꯕꯨ ꯏꯪꯊꯍꯟꯕꯤꯌꯨ꯫ ꯅꯨꯡꯁꯥ ꯀꯥ ꯍꯦꯟꯅ ꯁꯥꯕ ꯃꯇꯝꯗ ꯌꯨꯝꯗꯒꯤ ꯃꯄꯥꯟ ꯊꯣꯛꯄꯤꯒꯅꯨ꯫ ꯅꯨꯡꯁꯥ ꯃꯔꯛꯇ ꯀꯥ ꯍꯦꯟꯅ ꯑꯋꯥꯕ ꯊꯕꯛ ꯁꯨꯕꯤꯒꯅꯨ꯫ ꯌꯨ, ꯆꯥ, ꯀꯣꯐꯤ, ꯁꯣꯐ ꯗ꯭ꯔꯤꯡꯛꯅꯆꯤꯡꯕ ꯑꯃꯗꯤ ꯆꯤꯅꯤꯒꯤ ꯁꯔꯨꯛ ꯀꯥ ꯍꯦꯟꯅ ꯌꯥꯎꯕ ꯃꯍꯤ ꯊꯛꯄꯤꯔꯣꯏꯗꯕꯅꯤ꯫ ꯀꯨꯏꯅ ꯊꯣꯡꯗꯣꯛꯂꯒ ꯊꯝꯕ ꯆꯤꯟꯖꯥꯛ ꯆꯥꯕꯤꯔꯣꯏꯗꯕꯅꯤ꯫ ꯈꯥꯝꯗꯨꯅ ꯊꯝꯕ ꯒꯥꯔꯤꯗ ꯄꯤꯛꯂꯤꯕ ꯑꯉꯥꯡ ꯑꯃꯗꯤ ꯌꯨꯝꯗ ꯌꯣꯛꯄ ꯖꯤꯕꯁꯤꯡ ꯊꯝꯕꯤꯔꯣꯏꯗꯕꯅꯤ꯫ ꯅꯨꯡꯁꯥꯗ ꯀꯨꯏꯅ ꯂꯩꯕ ꯅꯠꯇ꯭ꯔꯒ ꯊꯕꯛ ꯁꯨꯕ ꯃꯤ ꯑꯃ ꯋꯥꯟꯊꯔꯛꯂꯕꯗꯤ ꯑꯏꯪꯕ ꯃꯐꯝ ꯅꯠꯇ꯭ꯔꯒ ꯎꯔꯨꯝꯗ ꯄꯨꯁꯤꯟꯕꯤꯗꯨꯅ ꯍꯨꯃꯥꯏ ꯍꯨꯝꯕꯤꯕ ꯑꯃꯗꯤ ꯏꯁꯤꯡ ꯑꯏꯪꯕꯅ ꯅꯥꯟꯊꯣꯛꯄꯤꯗꯨꯅ ꯏꯪꯊꯍꯟꯕꯤꯒꯅꯤ꯫ ꯒ꯭ꯌꯥꯟ ꯃꯥꯡꯗ꯭ꯔꯕꯗꯤ ꯏꯁꯤꯡ ꯅꯠꯇ꯭ꯔꯒ ORS ꯅꯠꯇ꯭ꯔꯒ ꯑꯐꯪꯕ ꯍꯩ ꯔꯥꯒꯤ ꯃꯍꯤ ꯄꯤꯊꯛꯄꯤꯒꯗꯕꯅꯤ꯫ ꯍꯟꯖꯤꯟ ꯍꯟꯖꯤꯟ ꯒ꯭ꯌꯥꯟ ꯃꯥꯡꯂꯕꯗꯤ ꯃꯅꯥꯛ ꯅꯛꯄ ꯑꯅꯥ ꯂꯥꯌꯦꯡ ꯁꯪꯗ ꯑꯊꯨꯕ ꯃꯇꯝꯗ ꯄꯨꯈꯠꯄꯤꯒꯗꯕꯅꯤ꯫ ꯄꯥꯎꯖꯦꯟꯖꯔꯤꯕ National Programme on Climate Change and Human Health, National Health Mission ꯑꯃꯗꯤ Directorate of Health Services, Government of Manipur꯫ ꯈꯨꯔꯨꯝꯖꯔꯤ, ꯒꯨꯗ ꯑꯥꯐꯇꯔꯅꯨꯟ꯫ ꯏꯂꯤꯠ TVꯒꯤ ꯇꯦꯁ ꯑꯣꯐ ꯀꯥꯔꯇꯨꯟ, ꯀꯥꯔꯇꯨꯟꯒꯤ ꯃꯍꯥꯎ ꯃꯤꯠꯌꯦꯡ ꯇꯥꯕꯤꯔꯤꯕꯁꯨ ꯑꯍꯥꯟꯕ ꯇꯔꯥꯝꯅ ꯑꯣꯛꯆꯔꯤ꯫ ꯃꯔꯨꯑꯣꯏꯅ ꯉꯁꯤ ꯏꯝꯐꯥꯜ ꯑꯐꯣꯡꯕ ꯄꯥꯎꯆꯦꯁꯤꯡꯒꯤ ꯀꯥꯔꯇꯨꯟꯗ ꯀꯥꯔꯇꯨꯅꯤꯁꯁꯤꯡꯅ ꯀꯔꯤ ꯍꯥꯏꯅꯤꯡꯂꯤꯕ, ꯀꯔꯤ ꯐꯣꯡꯗꯣꯛꯅꯤꯡꯂꯤꯕ, ꯀꯔꯤ ꯋꯥꯈꯜ ꯈꯜꯍꯟꯅꯤꯡꯂꯤꯕ ꯍꯥꯏꯕꯗꯨ ꯃꯌꯥꯝ ꯁꯟꯗꯣꯛꯅ ꯊꯝꯖꯒꯦ꯫ ꯑꯍꯥꯟꯕ ꯂꯧꯈꯠꯆꯒꯦ ꯑꯩꯍꯥꯛ ꯁꯉꯥꯏ ꯑꯦꯛꯁꯄ꯭ꯔꯦꯁꯀꯤ ꯑꯣꯟꯊꯣꯛꯄꯅꯤꯗ ꯍꯥꯏꯁꯤꯗ꯫ ꯑꯣꯟꯊꯣꯛꯄꯅꯤꯗ ꯍꯥꯏꯔꯤꯕ ꯀꯥꯔꯇꯨꯟꯁꯤ ꯌꯦꯡꯕꯤꯌꯨ, ꯌꯥꯝ ꯐꯖꯕ ꯀꯥꯔꯇꯨꯟꯅꯤ ꯂꯩꯁꯦ, ꯑꯥꯔꯊ ꯂꯩꯁꯦ꯫ ꯃꯄꯥꯟꯗꯒꯤ ꯂꯥꯛꯄ ꯃꯔꯥꯡ ꯇꯨꯔꯥꯡꯕ ꯃꯀꯣꯏ ꯆꯣꯝꯕ ꯃꯌꯥꯝꯁꯤꯒ ꯏꯃꯥ ꯃꯩꯔꯥ ꯄꯥꯏꯕꯤꯁꯤꯡꯒ ꯋꯥꯔꯤ ꯁꯥꯟꯅꯕꯒꯤ ꯁꯤꯟꯅꯦ꯫ ꯑꯗ ꯏꯃꯥ ꯃꯩꯔꯥ ꯄꯥꯏꯕꯤꯁꯤꯅ ꯍꯥꯏ, "ꯍꯩ, ꯅꯈꯣꯏ ꯃꯌꯥꯝ ꯂꯥꯛꯏꯁꯤꯕꯨ ꯀꯨꯀꯤꯅ ꯑꯩꯈꯣꯏꯗ ꯕꯣꯝ ꯅꯣꯡꯃꯩ ꯀꯥꯞꯁꯤꯜꯂꯛꯄ ꯌꯦꯡꯅꯕ꯭ꯔꯥ? ꯅꯈꯣꯏꯁꯤꯕꯨ ꯔꯥꯕꯣꯟꯒꯤ ꯙꯥꯔꯔꯥ, ꯀꯪꯁꯒꯤ ꯙꯥꯔꯔꯣ?" ꯑꯅ ꯂꯥꯎꯕꯅꯦ꯫ ꯑꯗꯩꯗ ꯉꯁꯥꯏ ꯀꯩꯅꯣꯗꯨꯅ ꯍꯥꯏꯔꯦ, ꯃꯄꯥꯟꯗꯩ ꯂꯥꯛꯄꯗꯨꯅ, "ꯎꯄꯥꯏ ꯂꯩꯇꯦ ꯚꯥꯕꯤ, ꯑꯩꯈꯣꯏꯗꯤ ꯑꯆꯧꯕꯅ ꯍꯥꯏꯕ ꯏꯟꯕ ꯇꯥꯕꯅꯦꯅ ꯑꯣꯔꯗꯔ ꯐꯪꯗꯦ, ꯑꯗꯨꯅ ꯀꯔꯤꯝ ꯇꯧ ꯉꯝꯗꯦ꯫ ꯑꯗꯨꯅ ꯑꯩꯈꯣꯏ ꯁꯤꯅꯤ ꯃꯈꯣꯏꯒꯤ ꯃꯃꯥꯡꯃꯛꯇꯗꯅꯤ ꯐꯧ ꯍꯨꯔꯥꯜꯂꯒ ꯄꯨꯔ ꯆꯠꯈꯤꯕ, ꯑꯣꯛ ꯍꯨꯔꯥꯜꯂꯒ ꯄꯨꯔ ꯆꯠꯈꯤꯕ, ꯁꯟ ꯆꯤꯡꯉꯒ ꯆꯠꯈꯤꯕ ꯃꯌꯥꯝ ꯊꯣꯛꯈꯤꯕ ꯃꯌꯥꯝꯁꯦ ꯍꯧꯖꯤꯛ ꯀꯔꯤꯝꯇ ꯇꯧꯕ ꯉꯝꯗꯦ꯫ ꯑꯗꯨꯅ ꯆꯤꯡꯒꯤ ꯖꯒꯥꯁꯤꯡꯗ ꯅꯍꯥꯟ ꯐꯖꯅ ꯑꯗꯨꯝ ꯔꯦꯂꯤ ꯆꯠꯈꯤ ꯇꯥꯡ 24ꯗ, ꯑꯩꯈꯣꯏ ꯍꯧꯖꯤꯛ ꯍꯌꯦꯡ ꯆꯠꯇꯣꯔꯤ, ꯀꯔꯤ ꯇꯧꯒꯗꯒꯦ ꯑꯩꯈꯣꯏꯁꯨ ꯌꯦꯡꯕ ꯇꯥꯕꯅꯤ꯫ ꯑꯗꯨꯒꯨꯝꯕ ꯃꯌꯥꯝ ꯑꯃ, ꯑꯗꯨꯝ ꯃꯌꯥꯝ ꯑꯃ ꯂꯩꯔꯦ꯫ ꯑꯗꯨꯅ ꯃꯄꯥꯟꯗꯒꯤ ꯆꯪꯉꯛꯏꯕ ꯃꯌꯥꯝꯁꯤꯡꯁꯦ ꯑꯩꯈꯣꯏꯒꯤ ꯃꯤꯆꯪ ꯆꯪꯗ꯭ꯔꯤꯕꯗ ꯁꯨꯝ ꯀꯨꯝꯍꯩ ꯑꯣꯏꯅ ꯌꯦꯡꯕ ꯂꯩꯕꯒꯤ ꯃꯑꯣꯡꯗ ꯂꯩꯔꯦ" ꯍꯥꯏꯗꯅ ꯉꯁꯥꯏꯒꯤ ꯀꯥꯔꯇꯨꯅꯤꯁꯁꯤꯅ, ꯑꯩꯒꯥ ꯕꯤꯕꯤꯑꯦꯁꯅ ꯊꯥꯔꯛꯄ ꯑꯗꯨꯝ ꯀꯥꯔꯇꯨꯟ ꯈꯨꯠꯊꯥꯡꯗ ꯃꯌꯥꯝꯗ ꯄꯤꯔꯛꯄ ꯄꯥꯎꯖꯦꯜ ꯑꯃꯅꯤ ꯍꯥꯏꯗꯅ ꯊꯝꯖꯒꯦ꯫ ꯃꯊꯪꯗ ꯂꯩꯁꯤꯅ ꯑꯩꯈꯣꯏ ꯁꯅꯥ ꯂꯩꯕꯥꯛꯀꯤ ꯂꯣꯏꯔꯦꯗꯅꯥꯅ꯫ ꯂꯣꯏꯔꯦꯗꯅꯥꯁꯤꯁꯨ ꯆꯞ ꯃꯥꯟꯅꯅ ꯑꯩꯈꯣꯏ ꯂꯩꯔꯤꯕ ꯁꯤꯒꯤ ꯊꯤꯝꯁꯦ ꯑꯗꯨꯝ ꯄꯨꯔꯛꯄꯗꯨꯅꯤ꯫ ꯃꯄꯥꯟꯗꯒꯤ ꯂꯥꯛꯄꯁꯤꯡꯁꯤꯒ ꯏꯃꯥ ꯏꯕꯦꯜꯁꯤꯡꯁꯤꯒ ꯋꯥꯔꯤ ꯁꯥꯟꯅꯕꯒꯤ ꯁꯤꯟꯅꯤ꯫ ꯑꯗ ꯃꯥꯅ ꯍꯥꯏꯔꯦ, "ꯆꯤꯡꯗꯗꯤ ꯀꯅꯥꯁꯨ ꯐꯥꯕ ꯉꯝꯗꯦꯅꯦ" ꯑꯅ ꯍꯥꯏꯕ꯫ ꯑꯗ ꯃꯥꯅ ꯈꯨꯝꯃꯦ, "ꯆꯤꯡꯒꯤꯗꯤ ꯀꯅꯥꯝꯇ ꯐꯥꯒꯅꯣ, ꯅꯨꯡꯁꯤꯅꯅ ꯂꯩꯌꯣ ꯍꯥꯏꯔꯛꯑꯦ, ꯇꯝꯒꯤꯗꯤ ꯍꯥꯏꯔꯛꯇꯦꯅ"꯫ ꯑꯗꯨꯅ ꯍꯧꯖꯤꯛꯁꯤ ꯑꯩꯈꯣꯏ ꯂꯩꯔꯤꯕ ꯃꯌꯥꯝ ꯑꯃ, ꯉꯔꯥꯡ ꯅꯨꯃꯤꯗꯥꯡꯁꯨ ꯑꯩꯈꯣꯏ ꯇꯣꯉꯥꯟ ꯇꯣꯉꯥꯟꯕ ꯃꯐꯝꯁꯤꯡꯗ, ꯅꯍꯥꯟꯅ ꯑꯩꯈꯣꯏ ꯀꯛꯆꯤꯡꯗ, ꯉꯔꯥꯡ ꯅꯨꯃꯤꯗꯥꯡꯅ ꯎꯔꯤꯄꯣꯛ ꯃꯥꯏꯀꯩꯗ ꯑꯩꯈꯣꯏ ꯔꯦꯂꯤ ꯆꯠꯇꯅ, ꯈꯨꯜ ꯉꯥꯛꯄ ꯃꯤꯑꯣꯏ ꯐꯥꯕ ꯌꯥꯔꯣꯏ ꯈꯣꯠꯂꯣꯏ ꯍꯥꯏꯗꯅ ꯑꯆꯧꯕ ꯃꯩꯔꯥꯒꯤ ꯔꯦꯂꯤ ꯆꯠꯇꯅ ꯇꯧꯔꯤꯕꯗꯨꯅꯤꯅ, ꯃꯄꯥꯟꯗꯒꯤ ꯂꯥꯛꯏꯕꯁꯤꯡꯁꯤ ꯀꯩꯗꯧꯕ ꯂꯥꯛꯏꯅꯣ? ꯏꯔꯥꯡꯁꯤ ꯅꯦꯝꯊꯍꯟꯕ ꯂꯥꯛꯏꯔꯥ, ꯅꯠꯇ꯭ꯔꯒꯅ ꯑꯩꯈꯣꯏ ꯏꯔꯥꯡꯁꯤ ꯌꯦꯡꯕ ꯂꯥꯛꯏꯔꯥꯅ ꯄ꯭ꯔꯖꯥꯁꯤꯡꯅ ꯐꯥꯎꯕ, ꯏꯃꯥ ꯃꯩꯔꯥ ꯄꯥꯏꯕꯤꯁꯤꯡꯅ ꯐꯥꯎꯕ, ꯃꯗꯨ ꯃꯌꯥꯝꯗꯨ ꯎꯔꯀꯥꯟꯗ ꯀꯥꯔꯇꯨꯅꯤꯁꯁꯤꯡꯁꯤꯅ ꯊꯝꯃꯛꯄ ꯌꯥꯝꯅ ꯐꯖꯕ ꯋꯥꯍꯟꯊꯣꯛ ꯂꯩꯕ ꯀꯥꯔꯇꯨꯟꯅꯤꯅ ꯊꯝꯖꯒꯦ꯫ ꯃꯊꯪꯗ ꯂꯩꯔꯤꯁꯤꯅ ꯑꯩꯈꯣꯏ ꯄꯣꯛꯅꯐꯝꯒꯤ ꯕꯥꯂꯣꯍꯦ ꯍꯥꯏꯕꯗꯨꯅꯤ꯫ ꯕꯥꯂꯣꯍꯦꯁꯤꯗ ꯌꯦꯡꯕꯤꯌꯨ, ꯁꯤꯗ ꯎ ꯄꯥꯝꯕꯤ ꯑꯃ ꯊꯥꯏꯅ ꯃꯥꯅ ꯑꯍꯥꯟꯕ ꯁꯔꯀꯥꯔ ꯂꯩꯔꯤꯉꯩꯗꯨꯗ ꯊꯥꯔꯝꯕꯅꯦ꯫ ꯍꯥꯏꯗꯤ ꯑꯩꯈꯣꯏꯗ ꯂꯩꯔꯤꯁꯤꯗꯤ ꯑꯩꯈꯣꯏꯒꯤ ꯑꯣꯜ ꯋꯥꯏꯟ ꯏꯟ ꯅ꯭ꯌꯨ ꯕꯣꯇꯜꯗꯨꯅꯤ ꯂꯩꯔꯤꯕꯗꯤ, ꯑꯃꯗꯒꯤ ꯑꯃꯗ ꯇꯧꯕ, ꯕꯣꯇꯜ ꯅꯨꯡ ꯁꯤꯟꯕ, ꯃꯁꯥꯗꯤ ꯁꯤꯟꯗꯕꯗꯣ, ꯑꯗꯨ ꯄꯣꯠꯇꯨꯅꯤꯗ꯫ ꯃꯁꯤ ꯑꯩꯅ ꯑꯍꯥꯟꯕ ꯁꯔꯀꯥꯔ ꯌꯥꯎꯕꯗ ꯊꯥꯔꯝꯕꯅꯦꯅ꯫ ꯑꯗ ꯃꯥꯏ ꯁꯦꯀ꯭ꯔꯦꯇꯔꯤꯗꯨꯅ ꯍꯥꯏꯔꯦ, "ꯁꯣꯏꯔꯦ, ꯁꯣꯏꯔꯦ ꯁꯥꯔ, ꯑꯗꯨꯗꯤ ꯊꯥꯏꯅ ꯀꯣꯡꯒ꯭ꯔꯦꯁꯇ ꯂꯩꯔꯤꯉꯩꯒꯤꯅꯤ, ꯃꯣꯏ ꯁꯔꯀꯥꯔꯅ ꯊꯥꯈꯤꯕꯅꯤ, ꯍꯥꯏꯔꯛꯂꯅꯤ ꯑꯗꯨꯗꯤꯅ"꯫ ꯍꯥꯏꯁꯤꯗ ꯑꯩꯈꯣꯏ ꯃꯃꯥꯡꯒꯤ ꯁꯔꯀꯥꯔꯅ ꯇꯧꯔꯝꯕꯅꯤ, ꯑꯗꯨꯅ ꯇꯧꯔꯝꯕꯅꯦꯅ ꯃꯌꯥꯝ ꯍꯥꯏꯅꯕ ꯃꯌꯥꯝ ꯑꯃ ꯂꯩꯕꯗꯣ, ꯑꯗꯨꯒꯨꯝꯕ ꯃꯌꯥꯝꯗꯣ ꯇꯧꯔꯛꯄ ꯌꯥꯏ ꯍꯥꯏꯗꯅ ꯉꯁꯥꯏꯒꯤ ꯃꯥꯒꯤ ꯁꯦꯀ꯭ꯔꯦꯇꯔꯤꯗꯨꯅ ꯑꯗꯨꯗꯤ ꯁꯣꯏꯔꯦꯗꯅꯅ ꯍꯧꯖꯤꯛ ꯉꯥꯡꯅꯔꯤꯕ, ꯃꯃꯥꯡꯗꯒꯤ ꯁꯔꯀꯥꯔꯅꯕꯨ ꯇꯧꯔꯝꯕ ꯑꯣꯏꯔꯣ, ꯑꯃꯕꯨ ꯇꯧꯔꯝꯕ ꯑꯣꯏꯔꯣ, ꯍꯧꯖꯤꯛ ꯂꯩꯕꯥꯛꯀꯤꯗꯃꯛꯇ ꯄ꯭ꯔꯖꯥꯁꯤꯡꯅ ꯀꯔꯤ ꯄꯥꯝꯃꯤꯒꯦꯗꯣ ꯃꯗꯨ ꯇꯧꯍꯟꯅꯤꯡꯕꯒꯤ ꯑꯄꯥꯝꯕ ꯂꯩꯕꯗꯨꯅꯤ꯫ ꯃꯃꯥꯡꯒꯤ ꯁꯔꯀꯥꯔ, ꯑꯗꯨꯒꯤ ꯁꯔꯀꯥꯔ, ꯃꯣꯏꯅ ꯍꯨꯟꯗꯣꯛꯂꯝꯕ ꯐꯠꯇꯕꯁꯤꯡꯗꯣ ꯑꯩꯅ ꯃꯗꯨ ꯃꯇꯝ ꯅꯠꯇ꯭ꯔꯦ, ꯆꯍꯤ ꯑꯃ ꯍꯦꯟꯖꯜꯂꯛꯑꯦ ꯂꯥꯟ ꯇꯧꯔꯤꯁꯤ ꯍꯥꯏꯗꯅ꯫ ꯍꯧꯖꯤꯛ ꯃꯔꯨꯑꯣꯏꯅ ꯑꯩꯈꯣꯏ MP ꯑꯅꯤ ꯀꯣꯡꯒ꯭ꯔꯦꯁꯀꯤ ꯀꯥꯔꯤꯕ ꯉꯔꯥꯡ ꯐꯣꯛꯁꯅ ꯆꯦ ꯆꯥꯡ ꯄꯤꯁꯟꯗꯅ ꯁꯦꯟꯇꯔꯗ ꯄꯨꯈꯠꯂꯨ, NRC ꯆꯠꯅꯅꯕ ꯍꯣꯠꯅꯧ ꯍꯥꯏꯕꯅꯆꯤꯡꯕ ꯇꯣꯉꯥꯟ ꯇꯣꯉꯥꯟꯕ ꯋꯥꯐꯝ ꯃꯌꯥꯝ ꯑꯃ ꯌꯥꯎꯔꯤ꯫ ꯑꯗꯨꯅ ꯍꯌꯦꯡꯁꯨ ꯇꯣꯉꯥꯟ ꯇꯣꯉꯥꯟꯕ ꯁ꯭ꯂꯣꯒꯥꯟ ꯃꯉꯥ ꯇꯔꯨꯛ ꯂꯥꯎꯔꯒꯅꯤ ꯆꯠꯀꯗꯧꯔꯤꯕ ꯔꯦꯂꯤꯁꯤ꯫ ꯑꯗꯨꯅ ꯕ꯭ꯌꯨꯔꯣꯀ꯭ꯔꯦꯠ ꯑꯣꯐꯤꯁꯥꯔꯁꯤꯡ, MLAꯁꯤꯡ, ꯇꯣꯉꯥꯟ ꯇꯣꯉꯥꯟꯕ ꯐꯨꯔꯨꯞꯀꯤ ꯂꯩꯔꯤꯕꯁꯤꯡ ꯁꯔꯨꯛ ꯌꯥꯕꯤꯌꯨ ꯍꯥꯏꯗꯨꯅ ꯀꯣꯀꯣꯃꯤꯅ ꯑꯄꯤꯜ ꯇꯧꯔꯤ꯫ ꯌꯥꯎꯒꯗ꯭ꯔꯥ ꯌꯥꯎꯔꯣꯏꯗ꯭ꯔꯥ ꯍꯥꯏꯕꯗꯨꯗꯤ ꯍꯌꯦꯡ ꯊꯣꯛꯂꯛꯑꯀꯥꯟꯗ ꯈꯪꯒꯅꯤ꯫ ꯑꯗꯨꯒꯤ ꯐꯤꯕꯝꯗꯨꯅꯤ ꯍꯧꯖꯤꯛ ꯂꯩꯔꯤꯕ ꯐꯤꯕꯝꯁꯦ꯫ ꯌꯥꯝ ꯐꯖꯕ꯫ ꯑꯗꯣ ꯃꯊꯪꯗ ꯂꯩꯔꯤꯁꯤꯅ ꯑꯩꯈꯣꯏ ꯍꯨꯌꯦꯟ ꯄꯥꯎꯒꯤ "ꯑꯁ ꯂꯣꯏꯔꯦꯗꯅ" ꯍꯥꯏꯕꯗꯨꯅꯤ꯫ "ꯑꯁ ꯂꯣꯏꯔꯦ" ꯍꯥꯏꯕꯗꯣ ꯁꯤꯗꯩꯗ ꯑꯩꯈꯣꯏꯒꯤ ꯄꯂꯥꯒꯤ ꯏꯁꯩ ꯁꯛꯄꯒꯤ ꯁꯤꯟꯅꯤ꯫ ꯑꯃꯅ ꯀꯣꯔꯇꯥꯟ ꯄꯥꯏꯔꯒ ꯁꯛꯄ ꯀꯩ ꯍꯥꯏꯔꯦ, ꯑꯗ "ꯃꯤꯆꯝꯅꯤ ꯑꯩꯈꯣꯏ ꯃꯤꯆꯝꯅꯤꯅ" ꯁꯛꯄꯅꯦ꯫ ꯑꯗꯨꯗ ꯑꯃꯗꯨꯅ "ꯋꯥꯔꯁꯨ ꯅꯨꯡꯉꯥꯏ ꯅꯨꯡꯉꯥꯏ ꯍꯥꯏꯔꯒꯦꯅ" ꯉꯁꯥꯏꯒꯤ ꯃꯤꯆꯝꯁꯤꯡꯁꯤꯅ ꯋꯥꯔꯒ ꯂꯩꯕꯗꯣ, ꯑꯗꯨꯅ ꯃꯣꯏꯁꯦ ꯋꯥꯔꯁꯨ ꯋꯥꯏ ꯍꯥꯏꯕ ꯌꯥꯗꯦ ꯍꯥꯏꯕꯒꯤ ꯋꯥꯐꯝꯗ ꯂꯩꯕ꯭ꯔꯥ? ꯑꯗꯨꯅ "ꯃꯤꯆꯝꯅꯤ ꯑꯩꯈꯣꯏ ꯃꯤꯆꯝꯅꯤ" ꯍꯥꯏꯕ ꯑꯗꯨꯗ "ꯋꯥꯔꯁꯨ ꯅꯨꯡꯉꯥꯏ ꯅꯨꯡꯉꯥꯏ ꯍꯥꯏꯔꯒꯦꯅ" ꯋꯥꯏ ꯍꯥꯏꯕ ꯀꯧꯕꯗ ꯍꯥꯏꯖꯔꯔꯣꯏꯅ ꯄ꯭ꯔꯖꯥꯁꯦ ꯈꯝ ꯊꯦꯡꯅ ꯋꯥꯔꯛꯄ ꯑꯗꯨꯒꯤ ꯐꯤꯕꯝꯗꯨ ꯂꯩꯔꯛꯄꯗꯨꯗꯅꯤ꯫ ꯑꯗꯨꯅ ꯃꯁꯤꯁꯨ ꯑꯆꯧꯕ ꯋꯥꯍꯟꯊꯣꯛ ꯂꯩꯕ ꯀꯥꯔꯇꯨꯟ ꯑꯃꯅꯤ ꯍꯥꯏꯗꯅ ꯑꯩ ꯊꯝꯖꯒꯦ꯫ ꯃꯊꯪꯗ ꯂꯩꯔꯤꯁꯤꯅ ꯑꯩꯈꯣꯏ ꯏꯆꯦꯜ ꯑꯦꯛꯁꯄ꯭ꯔꯦꯁꯀꯤ "ꯅꯩꯔꯦ" ꯍꯥꯏꯕꯗꯨꯅꯤ꯫ "ꯅꯩꯔꯦ" ꯁꯤꯗ ꯌꯦꯡꯕꯤꯌꯨ, ꯄꯦꯇ꯭ꯔꯣꯜ ꯍꯥꯟꯕꯒꯤ ꯁꯤꯟꯅꯦ꯫ ꯑꯗꯨꯗ ꯉꯁꯥꯏꯒꯤ ꯄꯦꯇ꯭ꯔꯣꯜ ꯍꯥꯜꯂꯤꯕ ꯅꯨꯄꯥꯁꯤꯅ ꯍꯥꯏꯔꯦ, "ꯄꯦꯇ꯭ꯔꯣꯜꯅꯤ ꯊꯦꯠꯇꯦ, ꯌꯥꯝꯅ ꯍꯧꯅꯈ꯭ꯔꯦ, ꯑꯩꯈꯣꯏꯁꯨ ꯉꯁꯤꯅ ꯂꯣꯏꯔꯦꯅ"꯫ ꯍꯧꯖꯤꯛ ꯖꯒꯥ ꯖꯒꯥ ꯄꯦꯇ꯭ꯔꯣꯜ ꯄꯝꯁꯤꯡꯗ ꯑꯩꯈꯣꯏ ꯊꯥꯎ ꯂꯩꯇ꯭ꯔꯦ, ꯄꯦꯇ꯭ꯔꯣꯜ ꯅꯤꯜ, ꯗꯤꯖꯜ ꯅꯤꯜ ꯑꯅ ꯇꯣꯉꯥꯟ ꯇꯣꯉꯥꯟꯕ ꯊꯦꯠꯅꯕ ꯃꯌꯥꯝ ꯑꯃ ꯎꯏ꯫ ꯑꯗ ꯄꯦꯇ꯭ꯔꯣꯜ ꯅꯤꯜ ꯍꯥꯏꯔꯒ, ꯑꯗꯨꯒ ꯑꯗꯨꯒꯤ ꯃꯃꯥꯡꯗ ꯑꯩꯈꯣꯏꯒꯤ ꯕ꯭ꯂꯦꯛꯇ ꯑꯗꯨꯝ ꯌꯣꯟꯕ ꯎꯕ, ꯑꯗꯒꯤ ꯗꯤꯖꯜ ꯅꯤꯜ ꯍꯥꯏꯔꯒ ꯗꯤꯖꯜ ꯑꯗꯨꯝ ꯌꯣꯟꯕ ꯎꯕ꯫ ꯃꯅꯤꯄꯨꯔꯁꯦ ꯀꯩ ꯍꯥꯏꯗꯤ ꯉꯛꯄ ꯍꯥꯏꯇꯥꯔꯦ꯫ ꯑꯗꯨꯅꯤ ꯍꯧꯖꯤꯛ ꯄꯝꯗꯨꯁꯨ ꯃꯌꯥꯝꯁꯨ ꯑꯇꯣꯞꯄ ꯄꯝꯁꯤꯁꯨ ꯅꯤꯜ ꯅꯤꯜ ꯍꯥꯏꯅꯔꯒ ꯕ꯭ꯂꯦꯛꯇ ꯌꯣꯟꯅꯔꯒ ꯌꯥꯝ ꯍꯧꯅꯈ꯭ꯔꯦ꯫ ꯑꯩꯈꯣꯏꯁꯨ ꯉꯁꯤꯅ ꯂꯣꯏꯔꯅꯤꯅ ꯉꯁꯥꯏꯒꯤ ꯄꯦꯇ꯭ꯔꯣꯜꯒꯤ ꯍꯦꯠ ꯄꯥꯏꯔꯤꯕ ꯑꯉꯥꯡꯁꯤꯅ ꯍꯥꯏꯔꯛꯄ, ꯃꯤꯑꯣꯏꯁꯤꯅ ꯍꯥꯏꯔꯛꯄ ꯍꯥꯏꯇꯥꯔꯦ꯫ ꯑꯗ ꯍꯥꯜꯂꯤꯁꯤꯅ "ꯒꯥꯔꯤ ꯀꯌꯥ ꯊꯨꯡꯂꯔꯦꯁꯨ ꯍꯥꯏ, ꯑꯗꯨꯒ ꯀꯔꯤꯒꯤꯅꯣ ꯊꯥꯎ ꯅꯤꯜ ꯊꯦꯠꯂꯤꯁꯤꯕꯣ? ꯕ꯭ꯂꯦꯛꯇꯗꯤ ꯁꯨꯡꯋꯥꯠ ꯋꯥꯠꯇꯦꯅ" ꯑꯗꯨꯅ ꯍꯥꯏꯗꯨꯅꯤ꯫ ꯕ꯭ꯂꯦꯛꯇꯗꯤ ꯋꯥꯠꯇꯕ, ꯑꯗꯨꯒ ꯄꯝꯗꯗꯤ ꯐꯪꯗꯕ꯫ ꯌꯥꯝ ꯅꯣꯛꯅꯤꯡꯉꯤꯁꯦ, ꯄꯝꯒꯤ ꯃꯃꯥꯡꯗ ꯑꯗꯨꯝ ꯑꯩꯈꯣꯏꯒꯤ ꯄꯦꯇ꯭ꯔꯣꯜ ꯅꯤꯜ ꯍꯥꯏꯔꯒ ꯄꯦꯇ꯭ꯔꯣꯜ ꯌꯣꯟꯕ ꯃꯌꯥꯝ ꯊꯦꯡꯅꯕꯤꯔꯝꯒꯅꯤ꯫ ꯑꯗꯨꯒꯤ ꯐꯤꯕꯝꯗꯨꯗꯅꯦ ꯑꯗꯨ ꯃꯅꯤꯄꯨꯔꯗ ꯁꯤ ꯑꯉꯛꯄꯅꯤ ꯂꯩꯔꯤꯕ ꯐꯤꯕꯝꯁꯦ꯫ ꯃꯅꯤꯄꯨꯔꯁꯦ ꯌꯥꯝ ꯁꯥꯊꯤꯕ, ꯊꯣꯛꯍꯧꯗ ꯊꯣꯛꯑꯁꯨ ꯌꯥꯕ, ꯃꯌꯥꯏ ꯆꯝꯃꯁꯨ ꯌꯥꯕ ꯑꯗꯨꯝꯕ ꯂꯝꯗꯝ ꯑꯃꯅꯤ ꯍꯥꯏꯗꯅ ꯃꯌꯥꯝ ꯂꯧꯅꯔꯤꯗꯨꯅꯤ꯫ ꯌꯥꯝ ꯐꯖꯕ꯫ ꯑꯗꯨꯒ ꯃꯊꯪꯗ ꯂꯩꯔꯤꯁꯤꯅ ꯑꯩꯈꯣꯏ ꯅꯥꯔꯣꯜ ꯊꯧꯗꯥꯡꯒꯤ "ꯍꯋꯥꯗꯣ ꯂꯩꯔꯥꯡꯗꯣ" ꯍꯥꯏꯕꯗꯨꯅꯤ꯫ ꯍꯋꯥꯗꯣ ꯂꯩꯔꯥꯡꯗꯨꯗ ꯄꯨꯂꯤꯁ, ꯇ꯭ꯔꯥꯐꯤꯛ ꯄꯨꯂꯤꯁꯅ ꯑꯩꯈꯣꯏ ꯉꯥꯛꯄꯅꯦ꯫ ꯑꯗ ꯃꯥꯅ ꯂꯥꯎꯔꯤꯁꯤ ꯀꯃꯥꯏꯅ ꯇꯧꯕꯗ, "VIP ꯃꯌꯥꯝ ꯂꯦꯞꯄꯤꯌꯨ, VVIP ꯂꯥꯛꯑꯅꯤ, ꯚꯦꯔꯤ ꯚꯦꯔꯤ ꯏꯝꯄꯣꯔꯇꯦꯟ ꯄꯥꯔꯁꯟ꯫ ꯑꯗꯨꯅ ꯂꯩꯔꯤꯕ ꯚꯦꯔꯤ ꯏꯝꯄꯣꯔꯇꯦꯟ ꯄꯥꯔꯁꯟꯗꯒꯤ V ꯑꯃ ꯍꯦꯟꯖꯜꯂꯀꯥꯟꯗ VVIP, very very important person꯫ ꯑꯗꯨꯅ ꯉꯁꯥꯏ VIPꯗꯨꯗꯒꯤ ꯑꯃꯨꯛ ꯍꯦꯟꯅ ꯚꯦꯔꯤ ꯚꯦꯔꯤ ꯑꯣꯏꯕ, ꯚꯦꯔꯤ ꯏꯝꯄꯣꯔꯇꯦꯟ ꯄꯥꯔꯁꯟ ꯑꯣꯏꯕ, ꯑꯗꯨꯅ ꯃꯥꯅ ꯂꯥꯎꯕꯅꯤ, "VIP ꯃꯌꯥꯝ ꯂꯦꯞꯄꯤꯌꯨ, VVVIP ꯂꯥꯛꯂꯅꯤꯅ"꯫ ꯑꯧꯔ ꯁꯤ ꯃꯄꯥꯟꯗꯒꯤ ꯃꯤꯅꯤꯁꯇꯔꯒꯨꯝꯕ, ꯍꯣꯝ ꯃꯤꯅꯤꯁꯇꯔꯒꯨꯝꯕ ꯀꯩꯒꯨꯝꯕ ꯂꯥꯛꯑꯀꯥꯟꯗ ꯑꯩꯈꯣꯏ ꯁꯤꯗꯒꯤ ꯂꯩꯔꯤꯕ ꯃꯌꯥꯝ, ꯆꯤꯐ ꯃꯤꯅꯤꯁꯇꯔꯗꯒꯤ ꯈꯪꯗꯦ, ꯃꯌꯥꯝ ꯆꯞ ꯂꯦꯞꯄꯒ ꯐꯣꯂꯤꯟꯗ ꯂꯩꯕꯒꯤ ꯃꯑꯣꯡꯗꯨꯅꯤ꯫ ꯑꯗꯨꯅ VVIP ꯂꯥꯛꯇꯣꯔꯦ, VIP ꯌꯥꯝ ꯂꯦꯞꯄꯤꯔꯣꯅ ꯍꯥꯏꯕ ꯋꯥꯐꯝꯗꯨꯅꯤ꯫ ꯌꯥꯝ ꯐꯖꯕ꯫ ꯃꯊꯪꯗ ꯂꯩꯁꯤꯅ ꯑꯩꯈꯣꯏ ꯃꯅꯤꯄꯨꯔ ꯅ꯭ꯌꯨꯁꯀꯤ ꯗꯁꯥꯅꯤꯍꯦ ꯍꯥꯏꯕꯗꯨꯅꯤ꯫ ꯗꯁꯥꯅꯤꯁꯤꯗ ꯉꯁꯥꯏꯒꯤ ꯃꯟꯇ꯭ꯔꯤꯒꯤ ꯅꯨꯄꯤ ꯚꯣꯠ ꯂꯦꯞꯀꯗꯕꯁꯤꯒꯤ ꯍꯥꯏꯇꯥꯔꯦ, ꯃꯟꯇ꯭ꯔꯤꯗꯤ ꯑꯣꯏꯗ꯭ꯔꯤ, ꯚꯣꯠ ꯂꯦꯞꯀꯗꯕꯁꯤꯒꯤ ꯅꯨꯄꯤꯁꯤꯅ ꯀꯨꯊꯤ ꯌꯦꯡꯕ ꯂꯥꯛꯄꯅꯤ ꯖꯣꯇꯤꯁꯁꯤꯗ꯫ ꯑꯗ ꯃꯥꯅ ꯍꯥꯏꯔꯦ, "ꯚꯣꯠ ꯀꯥꯅꯤ, ꯑꯗꯨ ꯄ꯭ꯔꯇꯤꯀꯥꯔ ꯑꯃ ꯇꯧꯍꯧꯁꯤ꯫" ꯀꯔꯤ ꯄ꯭ꯔꯇꯤꯀꯥꯔꯅꯣ ꯍꯥꯏ ꯀꯥꯟꯗ ꯅꯨꯄꯤ ꯀꯣꯏꯗꯅꯕꯅꯦ꯫ ꯍꯥꯏꯗꯤ ꯑꯩꯈꯣꯏꯁꯤꯡꯁꯦ ꯑꯗꯨꯝ ꯑꯩꯈꯣꯏ MLAꯕꯨ ꯑꯣꯏꯔꯕ, ꯃꯟꯇ꯭ꯔꯤꯕꯨ ꯑꯣꯏꯔꯗꯤ ꯑꯩꯈꯣꯏ ꯅꯨꯄꯤ ꯑꯅꯤ ꯀꯣꯏꯗ ꯌꯥꯗꯦ ꯀꯥꯏ ꯍꯥꯏꯕꯒꯤ ꯃꯑꯣꯡꯂꯥ, ꯅꯨꯄꯤ ꯑꯅꯤ ꯂꯣꯟꯗ ꯌꯥꯗꯦ ꯀꯥꯏ ꯍꯥꯏꯕꯒꯤ ꯃꯑꯣꯡꯂꯥ ꯂꯩꯅꯕꯁꯦ ꯎꯏ꯫ ꯑꯗꯒꯤ ꯁꯦ ꯑꯦꯅꯤ ꯗꯤꯄꯥꯔꯠꯃꯦꯟ ꯑꯃꯒꯤ ꯗꯥꯏꯔꯦꯛꯇꯔꯕꯨ ꯑꯣꯏꯔꯣ, ꯑꯩꯈꯣꯏ ꯑꯅꯤ ꯑꯅꯤ ꯂꯣꯟꯕꯤꯒꯤ ꯆꯠꯅꯕꯤꯁꯤ ꯌꯥꯝꯅ, ꯀꯩ ꯍꯥꯏꯇꯥꯔꯦ, ꯃꯌꯥꯝ ꯎꯏ꯫ ꯑꯗꯣ ꯑꯅꯤ ꯂꯣꯟꯕꯒꯤ ꯃꯊꯥ ꯁꯥꯕꯁꯨ ꯐꯖ ꯐꯖꯕ ꯑꯅꯤ ꯂꯣꯟꯕꯁꯤꯡꯅ ꯋꯥꯔꯤ ꯂꯤꯔꯛꯄꯗ ꯑꯩꯈꯣꯏꯁꯨ ꯇꯥꯏ, "ꯂꯣꯜꯂꯨꯅꯨꯀꯣ, ꯂꯣꯜꯂꯨꯅꯨꯀꯣꯒ" ꯍꯥꯏꯕ꯫ ꯑꯗꯨꯒ ꯑꯩꯈꯣꯏ ꯃꯌꯥꯝ ꯑꯃ ꯂꯣꯟꯕꯁꯨ ꯌꯥꯎꯔꯤ꯫ ꯑꯗꯨꯋꯥꯏꯗꯨꯗꯅꯤ ꯁ꯭ꯋꯥꯏꯁꯤꯗ꯫ ꯑꯗꯨꯅ ꯅꯪ ꯅꯨꯄꯥꯁꯦ ꯚꯣꯠꯇꯤ ꯀꯥꯅꯤ, ꯑꯗꯨꯒ ꯄ꯭ꯔꯇꯤꯀꯥꯔ ꯑꯃ ꯇꯧꯍꯧꯁꯤ꯫ ꯀꯔꯤ ꯄ꯭ꯔꯇꯤꯀꯥꯔꯅꯣ ꯍꯥꯏ ꯀꯥꯟꯗ ꯅꯨꯄꯤ ꯀꯣꯏꯗꯅꯕꯅ꯫ ꯌꯥꯝ ꯐꯖꯕ ꯁꯤꯒꯤ ꯑꯆꯧꯕ ꯃꯦꯁꯦꯖ ꯑꯃ ꯄꯤꯕ ꯀꯥꯔꯇꯨꯟꯅꯤ꯫ ꯃꯊꯪꯗ ꯂꯩꯔꯤꯁꯤꯅ ꯑꯩꯈꯣꯏ ꯄꯤꯄꯜꯁ ꯀ꯭ꯔꯣꯅꯤꯀꯜꯒꯤꯅꯤ꯫ ꯄꯤꯄꯜꯁ ꯀ꯭ꯔꯣꯅꯤꯀꯜꯒꯤ ꯊꯔꯁꯗꯦ ꯊꯤꯌꯦꯇꯔ ꯉꯁꯥꯏꯒꯤ ꯉꯜꯂꯤꯉꯩꯗ ꯄꯨꯂꯤꯁ ꯑꯣꯐꯤꯁꯥꯔꯁꯤꯅ ꯍꯧꯖꯤꯛꯀꯤ ꯅꯨꯄꯥꯁꯤ ꯑꯩꯈꯣꯏꯒꯤ ꯗ꯭ꯔꯒ ꯂꯂꯣꯟꯕꯒꯤ ꯐꯥꯈꯤꯕꯒꯤ ꯁꯤꯟ ꯑꯃꯅꯦꯕ꯫ ꯑꯗꯨꯗ ꯃꯥꯅ ꯍꯪꯉꯛꯄꯅꯦ, "Are you still on drugs? ꯅꯪ ꯍꯧꯖꯤꯛ ꯍꯧꯖꯤꯛ ꯗ꯭ꯔꯒꯇ ꯅꯪ ꯆꯥꯔꯤꯕ꯭ꯔꯣ, ꯊꯛꯂꯤꯕ꯭ꯔꯣ?" ꯍꯥꯏꯅ ꯍꯪꯕꯗ, ꯑꯗꯨꯗ, "No sir, I am into liquor business now" ꯅ, "ꯑꯩ ꯍꯧꯖꯤꯛ ꯂꯤꯀꯔꯒꯤ ꯕꯤꯖꯤꯅꯦꯁ ꯑꯣꯏꯅ ꯇꯧꯔꯦꯅ"꯫ ꯑꯗꯨꯅ ꯂꯤꯀꯔꯒꯤ ꯕꯤꯖꯤꯅꯦꯁꯁꯤꯗꯤ ꯍꯧꯖꯤꯛ ꯆꯦꯗꯤ ꯊꯣꯛꯇ꯭ꯔꯤ, ꯒꯦꯖꯦꯠꯇ ꯐꯣꯡꯗ꯭ꯔꯤ꯫ ꯍꯧꯖꯤꯛ ꯇꯣꯉꯥꯟ ꯇꯣꯉꯥꯟꯕ ꯖꯒꯥꯁꯤꯡ ꯌꯦꯡꯕꯤꯌꯨ, ꯔꯨꯐꯇꯣꯞ ꯔꯦꯁꯇꯨꯔꯦꯟ ꯃꯌꯥꯝ ꯑꯃ ꯍꯥꯡꯒꯠꯂꯛꯄꯅꯤ꯫ ꯍꯧꯖꯤꯛ 4:30, 5 ꯇꯥꯕꯗꯒꯤ ꯍꯥꯡꯉ ꯁꯤꯗ ꯌꯣꯟꯅꯔꯤꯕ ꯌꯨꯁꯤ ꯇꯥꯡꯅ ꯇꯥꯡꯅ ꯌꯣꯟꯅꯕ, 2000 ꯄꯤꯕ, 3 ꯄꯤꯕ ꯃꯌꯥꯝ ꯌꯣꯟꯅꯔꯒ ꯍꯧꯖꯤꯛꯁꯤ ꯄꯨꯔꯥ ꯐꯦꯁꯟ ꯑꯃꯅꯤ ꯇꯧꯅꯔꯤꯁꯤ꯫ ꯑꯗꯒꯤ ꯍꯧꯖꯤꯛ ꯑꯦꯌꯥꯔꯄꯣꯔꯠ ꯃꯌꯥꯗ ꯌꯦꯡꯕꯤꯌꯨ, ꯄꯥꯟ ꯗꯨꯀꯥꯟ ꯃꯌꯥꯗ ꯍꯧꯖꯤꯛ ꯌꯨꯁꯤ ꯐꯪꯉꯦ꯫ ꯑꯉꯥꯡ ꯄꯥꯈꯪ ꯂꯩꯁꯥꯕꯤ ꯃꯌꯥꯝ ꯑꯃ ꯂꯥꯛꯑꯒ ꯁꯤꯗꯩꯗ ꯌꯥꯝꯅ ꯁ꯭ꯇꯦꯟꯗꯔ ꯑꯃꯗ ꯍꯥꯞ ꯑꯝꯇ ꯄꯤꯌꯨ, ꯀ꯭ꯋꯥꯇꯔ ꯑꯝꯇ ꯄꯤꯌꯨ ꯀꯥꯏꯅ ꯂꯩꯅꯕ ꯃꯌꯥꯝ ꯑꯃ ꯂꯩꯔꯕꯅꯤ꯫ ꯔꯦꯁꯇꯨꯔꯦꯟꯗ ꯅꯠꯇꯅ ꯍꯧꯖꯤꯛ ꯅꯨꯄꯤ ꯑꯗꯨꯝ ꯁꯤꯗꯒꯤ ꯌꯨ ꯌꯣꯟꯐꯝ ꯖꯒꯥꯗ ꯑꯗꯨꯝ ꯆꯪꯕꯤꯌꯨ, ꯅꯨꯄꯤꯁꯤꯡꯒ ꯑꯗꯨꯝ ꯆꯪꯉꯒ ꯍꯥꯞ ꯑꯃꯒ ꯄꯨꯔꯒ ꯇꯧꯕꯤꯕ, ꯂꯝꯐꯦꯜꯗ ꯂꯩꯔꯤꯕ ꯇꯣꯉꯥꯟ ꯇꯣꯉꯥꯟꯕ ꯖꯒꯥꯁꯤꯡꯗ ꯃꯌꯥꯝ ꯆꯠꯂꯒ ꯑꯝꯇ ꯌꯦꯡꯕꯤꯌꯨ꯫ ꯇꯧꯔꯤꯕ ꯃꯌꯥꯝꯁꯤꯡꯁꯦ꯫ ꯑꯗꯨꯅ ꯉꯁꯤ ꯊꯨꯒꯥꯏꯅꯤ, ꯔꯥꯕꯣꯟ ꯃꯀꯣꯛ ꯁꯣꯏꯕꯒꯤ ꯇꯥꯏꯞꯇ ꯉꯁꯤ ꯊꯨꯒꯥꯏꯅꯤ, ꯂꯥꯛ 4-5 ꯊꯨꯒꯥꯏꯅꯤ, ꯍꯞꯇꯥ ꯑꯃ ꯂꯩꯔꯒ ꯂꯥꯛ 20ꯒꯤ ꯑꯃꯨꯛ ꯊꯥꯗꯅꯤ꯫ ꯑꯗꯨꯅ ꯑꯩꯈꯣꯏ ꯁꯤꯗ ꯅꯤꯌꯣꯝ ꯑꯃꯒꯤ ꯃꯈꯥꯗ ꯇꯧꯍꯟꯅꯤꯡꯕꯗꯨꯅꯤ꯫ ꯑꯗꯨ ꯅꯠꯇꯕꯤꯗ ꯃꯌꯥꯝ ꯑꯃ ꯍꯧꯖꯤꯛ ꯏꯟꯈꯠꯂꯛꯄ ꯅꯍꯥ ꯃꯌꯥꯝ ꯑꯃ ꯅꯤꯁꯥ ꯑꯃ ꯁꯤꯖꯤꯟꯅꯗ꯭ꯔꯒꯗꯤ ꯂꯩꯕ ꯉꯝꯗꯕ, ꯆꯨꯔꯨꯞꯂꯥ, ꯈꯥꯏꯅꯤꯔꯥ, ꯀ꯭ꯋꯥꯔꯥ, ꯌꯨꯔꯥ, ꯀꯔꯤꯅꯣ ꯑꯃ ꯆꯥꯗ꯭ꯔꯒꯗꯤ ꯂꯩꯕ ꯉꯝꯗꯕ꯫ ꯑꯗꯨꯅ ꯅꯤꯁꯥ ꯆꯥꯗꯕ ꯃꯤꯁꯤ ꯈꯟꯗꯣꯛꯄꯗ ꯌꯨꯝ ꯑꯃꯗ ꯌꯥꯝ ꯇꯥꯡꯕ ꯍꯥꯏꯇꯥꯔꯦ꯫ ꯑꯗꯨꯝꯕ ꯐꯤꯕꯝꯗ ꯂꯩꯔꯛꯑꯕꯅꯤ꯫ ꯑꯗꯨꯅꯤ ꯑꯗꯨꯗ "Are you still on drugs? ꯅꯪ ꯍꯧꯖꯤꯛ ꯗ꯭ꯔꯒ ꯆꯥꯔ ꯂꯩꯔꯤꯕ꯭ꯔꯥ?"ꯅ ꯍꯪꯕꯅꯤ꯫ ꯑꯗꯨꯗ "No, no, sir, I am into liquor business now. ꯑꯩ ꯍꯧꯖꯤꯛ ꯂꯤꯀꯔ ꯕꯤꯖꯤꯅꯦꯁ ꯇꯧꯔ ꯂꯩꯔꯦꯅ"꯫ ꯂꯤꯀꯔ ꯕꯤꯖꯤꯅꯦꯁ ꯇꯧꯕꯗꯒꯤ ꯄꯩꯁꯥ ꯐꯖꯅ ꯄꯥꯏꯅꯕ ꯌꯥꯎꯅꯔꯦ꯫ ꯃꯌꯥꯝꯗ ꯑꯩꯈꯣꯏꯅ ꯑꯗꯨ ꯀꯜꯂꯛꯎꯕꯩ ꯅꯠꯇꯦ꯫ ꯑꯗꯨꯅ ꯃꯥꯡꯈꯤꯕ ꯃꯌꯥꯝꯗꯨꯗꯤ, ꯂꯤꯚꯔ ꯁꯤꯔꯣꯁꯤꯁꯇ ꯁꯤꯈꯤꯕ ꯃꯌꯥꯝꯗꯨꯗꯤ, ꯃꯗꯨꯗꯤ ꯌꯦꯡꯗꯕ ꯃꯌꯥꯝ ꯑꯃ ꯏꯁꯥꯒꯤ ꯈꯟꯕ ꯑꯗꯨꯅꯤ꯫ ꯁ꯭ꯋꯥꯏꯁꯤꯗꯁꯨ ꯌꯣꯜꯂꯤ꯫ ꯑꯗꯨꯝ ꯑꯩꯈꯣꯏꯁꯦ ꯔꯖꯅꯤꯒꯟꯙ ꯑꯣꯏꯔꯣ, ꯀꯔꯤ ꯑꯣꯏꯔꯣ, ꯃꯌꯥꯝꯒꯤ ꯇꯧꯔꯤꯕ ꯃꯌꯥꯝ, ꯇꯂꯞ ꯑꯣꯏꯔꯣ, ꯆꯨꯔꯨꯞ ꯑꯣꯏꯔꯣ, ꯌꯦꯛꯀꯅꯤ꯫ ꯁꯤꯅ ꯀꯦꯟꯁꯔ ꯐꯣꯝ ꯇꯧꯏ, ꯈꯅꯥꯎ ꯆꯠꯊꯠꯄꯒꯤ ꯌꯦꯛꯀꯅꯤ꯫ ꯌꯦꯛꯅ ꯌꯦꯛꯅ ꯑꯗꯨꯝ ꯑꯩꯈꯣꯏ ꯑꯗꯨꯝ ꯆꯥꯒꯅꯤ, ꯊꯛꯀꯅꯤ, ꯊꯛꯀꯅꯤ, ꯑꯗꯨꯝ ꯇꯧꯕ ꯃꯌꯥꯝ ꯂꯩꯕ ꯃꯌꯥꯝꯗꯨꯅꯤ꯫ ꯑꯗꯣ ꯁꯤꯒꯨꯝꯕ ꯃꯌꯥꯝꯁꯤꯅꯤ ꯍꯧꯖꯤꯛ ꯂꯩꯔꯤꯕ ꯃꯅꯤꯄꯨꯔꯒꯤ ꯐꯤꯕꯝꯗꯣ ꯇꯥꯛꯄꯅꯤ꯫ ꯑꯗꯨꯅ ꯉꯁꯤꯒꯤꯗꯤ ꯑꯗꯨꯝꯕ ꯏꯂꯤꯠ TVꯒꯤ ꯇꯦꯁ ꯑꯣꯐ ꯀꯥꯔꯇꯨꯟ, ꯀꯥꯔꯇꯨꯟꯒꯤ ꯃꯍꯥꯎ ꯃꯇꯥꯡ ꯑꯁ꯭ꯋꯥꯏꯗ ꯂꯣꯏꯁꯤꯟꯖꯔꯦ꯫ ꯃꯤꯠꯌꯦꯡ ꯇꯥꯕꯤꯔꯤꯕꯁꯤꯡꯕꯨ ꯑꯃꯨꯛ ꯍꯟꯅ ꯈꯨꯔꯨꯝꯖꯕꯒ ꯂꯣꯏꯅꯅ ꯀꯥꯏꯅꯅꯕ ꯌꯥꯊꯪ ꯅꯤꯖꯔꯤ꯫ ꯄꯤꯅꯕꯤꯔꯁꯤ꯫ ꯀꯥꯂꯦꯟ ꯊꯥꯗ ꯃꯅꯤꯄꯨꯔꯒꯤ ꯃꯤꯌꯥꯝꯗ ꯈꯪꯍꯟꯖꯕ ꯍꯛꯁꯦꯜꯒꯤ ꯆꯠꯅ ꯀꯥꯡꯂꯣꯟ꯫ ꯌꯥꯔꯤꯕ ꯃꯈꯩ ꯏꯁꯤꯡ ꯃꯔꯥꯡ ꯀꯥꯏꯅ ꯊꯛꯄꯤꯌꯨ꯫ ꯈꯧꯔꯥꯡꯕ ꯏꯐꯥꯎ ꯐꯥꯎꯗ꯭ꯔꯕꯁꯨ ꯆꯠꯊꯣꯛꯄ ꯃꯇꯝꯗ ꯊꯛꯅꯕ ꯏꯁꯤꯡ ꯂꯣꯏꯅꯔꯒ ꯆꯠꯄꯤꯌꯨ꯫ ꯑꯣꯔꯦꯜ ꯔꯤꯍꯥꯏꯗ꯭ꯔꯦꯁꯟ ꯁꯣꯂꯨꯁꯟ, ORS, ꯅꯠꯇ꯭ꯔꯒ ꯌꯨꯝꯗ ꯁꯦꯝꯕ ꯆꯝꯄ꯭ꯔꯥ ꯃꯍꯤ ꯅꯠꯇ꯭ꯔꯒ ꯍꯩ ꯃꯍꯤ ꯁꯤꯖꯤꯟꯅꯕꯤꯌꯨ꯫ ꯃꯇꯝ ꯃꯇꯝꯒꯤ ꯃꯅꯥ ꯃꯁꯤꯡ, ꯎꯍꯩ ꯋꯥꯍꯩ ꯆꯥꯕꯤꯌꯨ꯫ ꯌꯥꯔꯤꯕ ꯃꯈꯩ ꯑꯀꯣꯝꯕ ꯐꯤꯔꯣꯜ, ꯂꯪꯖꯝꯒꯤ ꯑꯣꯏꯕ ꯃꯆꯨ ꯑꯋꯥꯎꯕ ꯁꯤꯖꯤꯟꯅꯕꯤꯌꯨ꯫ ꯁꯥꯇꯤꯟ ꯅꯠꯇ꯭ꯔꯒ ꯇꯨꯄꯤꯅꯆꯤꯡꯕ ꯁꯤꯖꯤꯟꯅꯕꯤꯌꯨ꯫ ꯅꯨꯡꯁꯥꯗ ꯊꯣꯛꯄ ꯃꯇꯝꯗ ꯈꯣꯡꯎꯞ ꯅꯠꯇ꯭ꯔꯒ ꯆꯄꯜ ꯂꯣꯏꯅ ꯂꯣꯏꯅꯕꯤꯌꯨ꯫ ꯅꯨꯃꯤꯗꯥꯡꯒꯤ ꯃꯇꯝꯗ ꯊꯣꯡꯅꯥꯎ ꯍꯥꯡꯗꯣꯛꯄꯤꯗꯨꯅ ꯌꯨꯝꯕꯨ ꯏꯪꯊꯍꯟꯕꯤꯌꯨ꯫ ꯅꯨꯡꯁꯥ ꯀꯥ ꯍꯦꯟꯅ ꯁꯥꯕ ꯃꯇꯝꯗ ꯌꯨꯝꯗꯒꯤ ꯃꯄꯥꯟ ꯊꯣꯛꯄꯤꯒꯅꯨ꯫ ꯅꯨꯡꯁꯥ ꯃꯔꯛꯇ ꯀꯥ ꯍꯦꯟꯅ ꯑꯋꯥꯕ ꯊꯕꯛ ꯁꯨꯕꯤꯒꯅꯨ꯫ ꯌꯨ, ꯆꯥ, ꯀꯣꯐꯤ, ꯁꯣꯐ ꯗ꯭ꯔꯤꯡꯛꯅꯆꯤꯡꯕ ꯑꯃꯗꯤ ꯆꯤꯅꯤꯒꯤ ꯁꯔꯨꯛ ꯀꯥ ꯍꯦꯟꯅ ꯌꯥꯎꯕ ꯃꯍꯤ ꯊꯛꯄꯤꯔꯣꯏꯗꯕꯅꯤ꯫ ꯀꯨꯏꯅ ꯊꯣꯡꯗꯣꯛꯂꯒ ꯊꯝꯕ ꯆꯤꯟꯖꯥꯛ ꯆꯥꯕꯤꯔꯣꯏꯗꯕꯅꯤ꯫ ꯈꯥꯝꯗꯨꯅ ꯊꯝꯕ ꯒꯥꯔꯤꯗ ꯄꯤꯛꯂꯤꯕ ꯑꯉꯥꯡ ꯑꯃꯗꯤ ꯌꯨꯝꯗ ꯌꯣꯛꯄ ꯖꯤꯕꯁꯤꯡ ꯊꯝꯕꯤꯔꯣꯏꯗꯕꯅꯤ꯫ ꯅꯨꯡꯁꯥꯗ ꯀꯨꯏꯅ ꯂꯩꯕ ꯅꯠꯇ꯭ꯔꯒ ꯊꯕꯛ ꯁꯨꯕ ꯃꯤ ꯑꯃ ꯋꯥꯟꯊꯔꯛꯂꯕꯗꯤ ꯑꯏꯪꯕ ꯃꯐꯝ ꯅꯠꯇ꯭ꯔꯒ ꯎꯔꯨꯝꯗ ꯄꯨꯁꯤꯟꯕꯤꯗꯨꯅ ꯍꯨꯃꯥꯏ ꯍꯨꯝꯕꯤꯕ ꯑꯃꯗꯤ ꯏꯁꯤꯡ ꯑꯏꯪꯕꯅ ꯅꯥꯟꯊꯣꯛꯄꯤꯗꯨꯅ ꯏꯪꯊꯍꯟꯕꯤꯒꯅꯤ꯫ ꯒ꯭ꯌꯥꯟ ꯃꯥꯡꯗ꯭ꯔꯕꯗꯤ ꯏꯁꯤꯡ ꯅꯠꯇ꯭ꯔꯒ ORS ꯅꯠꯇ꯭ꯔꯒ ꯑꯐꯪꯕ ꯍꯩ ꯔꯥꯒꯤ ꯃꯍꯤ ꯄꯤꯊꯛꯄꯤꯒꯗꯕꯅꯤ꯫ ꯍꯟꯖꯤꯟ ꯍꯟꯖꯤꯟ ꯒ꯭ꯌꯥꯟ ꯃꯥꯡꯂꯕꯗꯤ ꯃꯅꯥꯛ ꯅꯛꯄ ꯑꯅꯥ ꯂꯥꯌꯦꯡꯁꯪꯗ ꯑꯊꯨꯕ ꯃꯇꯝꯗ ꯄꯨꯈꯠꯄꯤꯒꯗꯕꯅꯤ꯫ ꯄꯥꯎꯖꯦꯟꯖꯔꯤꯕ National Programme on Climate Change and Human Health, National Health Mission ꯑꯃꯗꯤ Directorate of Health Services, Government of Manipur꯫